ꯑꯍꯥꯟꯕꯗ ꯃꯔꯨꯑꯣꯏꯕ ꯄꯥꯎ꯫ ꯑꯩꯈꯣꯏ ꯃꯁꯦꯜꯒꯤ ꯃꯔꯛꯇ ꯑꯃꯅ ꯑꯃꯕꯨ ꯏꯀꯥꯏ ꯈꯨꯝꯅꯗꯕ, ꯊꯋꯥꯏ ꯎꯁꯤꯠꯅꯗꯕ ꯀꯌꯥ ꯑꯁꯤꯅ ꯑꯩꯈꯣꯏ ꯌꯦꯜꯍꯧꯃꯤꯁꯤꯡ ꯃꯨꯠꯈꯤꯕ ꯌꯥꯕꯒꯤ ꯐꯤꯕꯝꯗ ꯂꯩꯔꯦ ꯍꯥꯏꯅ MLA S ꯄ꯭ꯔꯦꯝꯆꯟꯗ꯭ꯔꯅ ꯅꯨꯡꯅꯥꯡꯕ ꯐꯣꯡꯗꯣꯛꯈ꯭ꯔꯦ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯂꯝꯗꯝ ꯑꯁꯤ ꯑꯩꯈꯣꯏꯒꯤꯅꯤ, ꯑꯩꯈꯣꯏ ꯑꯁꯦꯡꯕ ꯌꯦꯜꯍꯧꯃꯤꯅꯤ ꯍꯥꯏꯅ ꯂꯩꯔꯤꯕ ꯑꯩꯈꯣꯏꯅ ꯏꯁꯥꯒꯤ ꯑꯣꯏꯖꯕ ꯑꯄꯥꯝꯕ ꯈꯔ ꯐꯪꯅꯕ ꯍꯣꯠꯅꯕꯗ ꯑꯩꯈꯣꯏ ꯃꯁꯦꯜꯒꯤ ꯃꯔꯛꯇ ꯑꯃꯅ ꯑꯃꯕꯨ ꯏꯀꯥꯏ ꯈꯨꯝꯅꯗꯕ, ꯊꯋꯥꯏ ꯎꯁꯤꯠꯅꯗꯕ ꯀꯌꯥ ꯑꯁꯤꯅ ꯑꯩꯈꯣꯏ ꯌꯦꯜꯍꯧꯃꯤꯁꯤꯡ ꯃꯨꯠꯈꯤꯕ ꯌꯥꯕꯒꯤ ꯐꯤꯕꯝꯗ ꯂꯩꯔꯦ ꯍꯥꯏꯅ ꯀꯨꯝꯕꯤ ACꯒꯤ MLA S ꯄ꯭ꯔꯦꯝꯆꯟꯗ꯭ꯔꯅ ꯐꯣꯡꯗꯣꯛꯈ꯭ꯔꯦ꯫ ꯋꯥꯐꯝ ꯑꯁꯤ MLA Local Area Development Fundꯗꯒꯤ ꯏꯊꯥꯏ ꯈꯨꯅꯧ ꯀꯩꯊꯦꯜꯗ ꯅꯧꯅ ꯁꯥꯕ ꯃꯥꯔꯀꯦꯠ ꯁꯦꯗ ꯑꯃꯗꯤ ꯏꯊꯥꯏ ꯈꯨꯅꯧꯒꯤ IMCC ꯀ꯭ꯂꯕꯀꯤ ꯅꯧꯅ ꯁꯥꯕ ꯒꯦꯠ MLAꯅ ꯃꯤꯌꯥꯝꯗ ꯈꯨꯠꯁꯤꯟꯅꯕꯒꯤ ꯊꯧꯔꯝꯗ ꯐꯣꯡꯗꯣꯛꯈꯤꯕꯅꯤ꯫ ꯊꯧꯔꯝꯗꯨꯗ ꯋꯥꯉꯨ ꯒ꯭ꯔꯥꯝ ꯄꯟꯆꯥꯌꯠꯀꯤ ꯍꯥꯟꯅꯒꯤ ꯄ꯭ꯔꯙꯥꯟ ꯑꯃꯣꯝ ꯀꯤꯁꯣꯔꯖꯤꯠ, ꯕꯣꯔꯥꯌꯥꯝꯕꯤ ꯒ꯭ꯔꯥꯝ ꯄꯟꯆꯥꯌꯠꯀꯤ ꯍꯥꯟꯅꯒꯤ ꯄ꯭ꯔꯙꯥꯟ ꯊꯤꯌꯥꯝ ꯔꯣꯃꯦꯁ, ꯋꯥꯉꯨ ꯇꯦꯔꯥꯈꯣꯡ ꯒ꯭ꯔꯥꯝ ꯄꯟꯆꯥꯌꯠꯀꯤ ꯍꯥꯟꯅꯒꯤ ꯄ꯭ꯔꯙꯥꯟ ꯄꯣꯠꯁꯪꯕꯝ ꯕꯥꯂꯦꯁꯣꯔ, ꯋꯥꯉꯨ ꯒ꯭ꯔꯥꯝ ꯄꯟꯆꯥꯌꯠꯀꯤ ꯋꯥꯔꯗ ꯅꯝꯕꯔ 1ꯗꯒꯤ 12ꯒꯤ ꯃꯦꯝꯕꯔꯁꯤꯡ ꯑꯃꯗꯤ ꯍꯥꯟꯅꯒꯤ ꯎꯄ꯭ꯔꯙꯥꯟ S ꯃꯅꯤꯁꯅꯥꯁꯨ ꯁꯔꯨꯛ ꯌꯥꯈꯤ꯫ MLAꯅ ꯃꯈꯥ ꯇꯥꯅ ꯑꯩꯈꯣꯏ ꯃꯁꯦꯜ ꯑꯃꯅ ꯑꯃꯕꯨ ꯏꯀꯥꯏ ꯈꯨꯝꯅꯔꯕ, ꯑꯩꯈꯣꯏ ꯃꯁꯦꯜ ꯄꯨꯟꯁꯤꯟꯅꯗꯨꯅ ꯇꯧꯕ ꯊꯕꯛ ꯑꯃꯠꯇ ꯃꯥꯏ ꯄꯥꯛꯇꯕ ꯂꯩꯇꯦ꯫ ꯑꯗꯨꯅ ꯑꯩꯈꯣꯏ ꯃꯁꯦꯜ ꯑꯃꯅ ꯇꯧꯕ ꯊꯕꯛ ꯑꯃꯅ ꯏꯀꯥꯏ ꯈꯨꯝꯅꯕꯒꯤ ꯍꯩꯅꯕꯤ ꯊꯝꯁꯤ꯫ ꯀꯨꯝꯕꯤꯗꯒꯤ ꯋꯥꯉꯨ ꯂꯝꯕꯤ ꯌꯥꯎꯅ ꯀꯨꯝꯕꯤ ACꯒꯤ ꯃꯅꯨꯡꯗ ꯂꯩꯔꯤꯕ ꯍꯥꯟꯅ WBM ꯂꯧꯈ꯭ꯔꯕ ꯂꯝꯕꯤ ꯀꯌꯥ ꯑꯃ ꯌꯥꯎꯅ ꯑꯊꯨꯕꯗ ꯏꯪ 2025-26ꯀꯤ ꯄ꯭ꯔꯣꯒ꯭ꯔꯥꯝ ꯐꯣꯡꯂꯛꯄꯗ ꯌꯥꯎꯔꯒꯅꯤ꯫ ꯃꯔꯝ ꯑꯗꯨꯅ ꯍꯟꯗꯛꯀꯤ ꯅꯣꯡꯖꯨ ꯄꯟꯊꯥ ꯌꯧꯗ꯭ꯔꯤꯉꯩꯗ ꯀꯨꯝꯕꯤ ACꯒꯤ ꯃꯅꯨꯡꯗ ꯂꯩꯔꯤꯕ ꯂꯝꯕꯤ ꯊꯣꯡ ꯄꯨꯝꯅꯃꯛ ꯀꯣꯏꯂꯥꯁ ꯊꯥꯅꯕ ꯍꯣꯠꯅꯔꯤ ꯍꯥꯏꯈꯤ꯫ MLAꯅ ꯃꯈꯥ ꯇꯥꯅ ꯀꯨꯝꯕꯤ ACꯒꯤ ꯇꯣꯉꯥꯟ ꯇꯣꯉꯥꯟꯕ ꯃꯐꯝ ꯀꯌꯥꯗ ꯑꯐꯕ ꯊꯛꯅꯕ ꯇꯣꯇꯤ ꯏꯁꯤꯡ ꯐꯪꯍꯟꯈ꯭ꯔꯦ꯫ ꯃꯈꯥ ꯇꯥꯅ ꯐꯪꯍꯟꯅꯕ ꯐꯪꯍꯧꯗꯕ ꯍꯧꯖꯤꯛ ꯍꯧꯖꯤꯛ ꯁꯦꯝꯒꯠ ꯁꯥꯒꯠꯂꯤꯕ ꯋꯥꯇꯔ ꯁꯄ꯭ꯂꯥꯏ ꯁ꯭ꯀꯤꯝ ꯀꯌꯥꯒꯤꯁꯨ ꯂꯣꯏꯁꯤꯟꯅꯕ ꯍꯣꯠꯅꯔꯤ꯫ ꯏꯪ 2026 ꯌꯧꯗ꯭ꯔꯤꯉꯩꯗ ꯀꯨꯝꯕꯤ ACꯒꯤ ꯍꯧꯖꯤꯛ ꯍꯧꯖꯤꯛ ꯁꯦꯝꯒꯠꯂꯤꯕ ꯋꯥꯇꯔ ꯁꯄ꯭ꯂꯥꯏ ꯀꯌꯥ ꯂꯣꯏꯁꯤꯟꯗꯨꯅ ꯏꯁꯤꯡ ꯄꯤꯅꯕ ꯍꯣꯠꯅꯔꯤ ꯍꯥꯏꯈꯤ꯫ ꯉꯁꯤ ꯄꯥꯡꯊꯣꯛꯂꯤꯕ ꯑꯁꯤꯒꯤꯗꯃꯛꯇ ꯍꯔꯥꯎ ꯇꯌꯥꯝꯕ ꯑꯃꯁꯨꯡ ꯗꯥꯏꯁꯇ ꯐꯝꯕꯤꯔꯤꯕ ꯂꯝ ꯑꯩꯅ ꯇꯧꯕ ꯊꯕꯛꯇꯣ ꯄꯥꯝꯗ꯭ꯔꯦ ꯍꯥꯏꯔꯒꯗꯤ ꯑꯍꯦꯟꯕ ꯑꯃ ꯇꯧꯔꯛꯑꯣ, ꯑꯐꯕ ꯑꯃ ꯇꯧꯔꯛꯑꯣ꯫ ꯃꯌꯥꯝꯅ ꯅꯨꯡꯁꯤꯕ, ꯃꯤꯌꯥꯝꯅ ꯄꯥꯝꯕ ꯍꯥꯏꯔꯤꯁꯤ ꯉꯁꯥꯏꯒꯤ ꯃꯥꯏꯀ꯭ꯔꯣꯐꯣꯟ ꯄꯥꯏꯔꯒ ꯅꯠꯇ꯭ꯔꯒ ꯁꯣꯁꯤꯌꯦꯜ ꯃꯦꯗꯤꯌꯥꯗ ꯅꯠꯇ꯭ꯔꯒꯅ ꯃꯦꯗꯤꯌꯥꯗ ꯚꯥꯁꯟ ꯇꯧꯕꯗꯣ ꯑꯗꯨꯒꯤ ꯃꯇꯝ ꯂꯣꯏꯔꯦ꯫ ꯍꯧꯖꯤꯛꯇꯤ ꯀꯅꯥꯁꯨ ꯇꯥꯅꯤꯡꯉꯣꯏ꯫ ꯍꯧꯖꯤꯛ ꯗꯔꯀꯥꯔ ꯂꯩꯔꯤꯁꯦ ꯊꯕꯛ ꯇꯧꯅꯤ ꯍꯥꯏꯕ, ꯍꯥꯏꯕꯒ ꯇꯧꯕ ꯉꯝꯕ꯫ ꯑꯩ ꯏꯁꯥꯁꯨ ꯃꯉꯥꯏꯔꯦ, ꯉꯥꯡꯖꯔꯤꯕ ꯑꯩ ꯏꯁꯥꯁꯨ ꯃꯉꯥꯏꯔꯦ꯫ ꯑꯩꯅ ꯉꯝꯃꯣꯏꯗꯕ ꯊꯕꯛ ꯑꯃꯠꯇ ꯑꯩ ꯏꯃꯥ ꯏꯆꯥꯗ ꯉꯁꯤꯐꯥꯎ ꯑꯩ ꯍꯥꯏꯁꯨ ꯍꯥꯏꯖꯟꯗꯦ, ꯑꯩ ꯍꯥꯏꯖꯟꯕꯒꯤ ꯄꯥꯡꯒꯜꯁꯨ ꯂꯩꯖꯗꯦ꯫ ꯑꯗꯨꯕꯨ ꯑꯩꯅ ꯇꯧꯅꯤ ꯍꯥꯏꯕ ꯊꯕꯛꯁꯦ ꯑꯩ ꯏꯁꯥꯅ ꯈꯜꯂꯀꯥꯟꯗ, ꯑꯩꯒꯤ ꯂꯤꯗꯔꯁꯤꯡ ꯇꯥꯟꯅꯔꯀꯥꯟꯗ, ꯃꯌꯥꯝꯅ ꯌꯥꯔꯕ ꯃꯇꯨꯡꯗ, ꯈꯟꯅꯔꯕ ꯃꯇꯨꯡꯗ ꯌꯥꯔꯅꯤ ꯍꯥꯏꯕ ꯊꯕꯛꯇꯣ ꯑꯗꯨ ꯈꯛꯇꯅꯤ ꯑꯩꯅ ꯃꯌꯥꯝꯗ ꯉꯁꯤ ꯐꯥꯎꯕ ꯇꯧꯗꯨꯅ ꯂꯥꯛꯆꯔꯤꯁꯦ꯫ ꯁ꯭ꯋꯥꯁꯇꯥ ꯍꯤ ꯁꯦꯚꯥ ꯁ꯭ꯄꯦꯁꯤꯌꯦꯜ ꯀꯦꯝꯄꯦꯟ 5.0 ꯃꯅꯤꯄꯨꯔꯒꯤ ꯇꯨꯔꯦꯜꯁꯤꯡ ꯀ꯭ꯂꯤꯟꯂꯤꯅꯦꯁ ꯗ꯭ꯔꯥꯏꯚ ꯊꯧꯔꯝ ꯉꯁꯤ ꯀꯩꯁꯥꯝꯊꯣꯡ ꯅꯝꯕꯨꯜ ꯃꯄꯥꯜꯗ ꯄꯥꯡꯊꯣꯛꯈ꯭ꯔꯦ꯫ ꯅꯝꯕꯨꯜ ꯔꯤꯚꯔ ꯗꯦꯕꯂꯞꯃꯦꯟ ꯀ꯭ꯂꯕ, ꯁꯅꯥ ꯖꯟꯃꯁꯊꯥꯟ ꯀ꯭ꯂꯕ, ꯁꯅꯥ ꯖꯟꯃꯁꯊꯥꯟ ꯅꯨꯄꯤ ꯑꯄꯨꯟꯕ ꯂꯨꯞ, MRDO, ꯅꯝꯕꯨꯜ ꯀꯟꯕ ꯂꯨꯞ ꯋꯥꯔꯗ ꯅꯝꯕꯔ 11 ꯑꯃꯗꯤ 12 ꯑꯃꯗꯤ ꯅꯝꯕꯨꯜ ꯔꯤꯚꯔ ꯄ꯭ꯔꯣꯇꯦꯛꯁꯟ ꯀꯃꯤꯇꯤ ꯏꯔꯣꯏꯁꯦꯝꯕꯅ ꯄꯨꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ꯑꯦꯟꯚꯥꯏꯔꯟꯃꯦꯟ ꯑꯦꯟ ꯀ꯭ꯂꯥꯏꯃꯦꯠ ꯆꯦꯟꯖꯀꯤ ꯗꯤꯔꯦꯛꯇꯔ ꯇꯤ ꯕ꯭ꯔꯖꯀꯨꯃꯥꯔ, DMUꯒꯤ ꯑꯦꯁꯤꯁꯇꯦꯟꯠ ꯄ꯭ꯔꯣꯐꯦꯁꯔ ꯗꯣꯛꯇꯔ ꯂꯤꯛꯃꯥꯕꯝ ꯁꯟꯖꯣꯏ, NEIDI Silchar CWCꯒꯤ EE ꯁꯔꯠꯀꯨꯃꯥꯔ, MRDCꯒꯤ ꯄ꯭ꯔꯁꯤꯗꯦꯟꯠ ꯊꯣꯛꯆꯣꯝ ꯒꯣꯄꯤꯃꯣꯍꯟ ꯑꯃꯗꯤ ꯁꯅꯥ ꯖꯟꯃꯁꯊꯥꯟ ꯀ꯭ꯂꯕꯀꯤ ꯄ꯭ꯔꯁꯤꯗꯦꯟꯠ ꯇꯤ.ꯑꯩꯆ. ꯃꯍꯦꯟꯗ꯭ꯔ ꯄ꯭ꯔꯇꯥꯞꯅ ꯊꯧꯔꯝ ꯃꯄꯨꯁꯤꯡ ꯑꯣꯏꯈꯤ꯫ ꯊꯧꯔꯝꯒ ꯃꯔꯤ ꯂꯩꯅꯅ ꯑꯦꯟꯚꯥꯏꯔꯟꯃꯦꯟ ꯑꯦꯟ ꯀ꯭ꯂꯥꯏꯃꯦꯠ ꯆꯦꯟꯖꯀꯤ ꯗꯤꯔꯦꯛꯇꯔ ꯇꯤ ꯕ꯭ꯔꯖꯀꯨꯃꯥꯔꯅ ꯃꯅꯤꯄꯨꯔꯗ ꯏꯁꯤꯡꯒꯤ ꯈꯨꯗꯣꯡꯆꯥꯗꯕꯁꯤꯡ ꯃꯥꯌꯣꯛꯅꯔꯛꯄ ꯑꯃꯗꯤ ꯀ꯭ꯂꯥꯏꯃꯦꯠ ꯆꯦꯟꯖ ꯂꯥꯛꯄꯗꯒꯤ ꯅꯣꯡ ꯃꯔꯥꯡ ꯀꯥꯏꯅ ꯇꯥꯔꯕꯁꯨ ꯏꯁꯤꯡ ꯑꯁꯤ ꯂꯩꯅꯨꯡꯗ ꯂꯩꯍꯧꯗꯕ ꯑꯁꯤꯅ ꯃꯔꯝ ꯑꯣꯏꯔꯒ ꯇꯨꯔꯦꯜ ꯃꯔꯨꯗ ꯏꯁꯤꯡ ꯂꯥꯛꯇꯕꯗꯒꯤ ꯇꯨꯔꯦꯜꯁꯤꯡ ꯑꯁꯤ ꯀꯪꯁꯤꯜꯂꯛꯄ, ꯃꯔꯛ ꯑꯁꯤꯗ ꯑꯔꯕꯥꯟ ꯑꯦꯔꯤꯌꯥꯗ ꯇꯨꯔꯦꯜ ꯈꯣꯡꯅꯨꯡꯗ ꯑꯃꯣꯠ ꯑꯀꯥꯏ ꯍꯨꯟꯗꯣꯛꯄꯒꯤ ꯆꯥꯡ ꯋꯥꯡꯈꯠꯂꯛꯄꯅ ꯑꯃꯣꯠ ꯑꯀꯥꯏ ꯍꯨꯟꯗꯣꯛꯐꯝ ꯑꯣꯏꯔꯛꯄꯒꯤ ꯐꯤꯕꯝꯗ ꯂꯥꯛꯄ ꯑꯁꯤꯒꯨꯝꯕ ꯃꯌꯥꯝ ꯑꯁꯤ ꯃꯤꯌꯥꯝꯗ ꯋꯥꯈꯜ ꯇꯥꯍꯜꯂꯒ ꯂꯩꯉꯥꯛꯀꯤ ꯃꯥꯏꯀꯩꯗꯒꯤꯁꯨ ꯑꯀꯟꯕ ꯈꯣꯡꯊꯥꯡ ꯑꯃꯒ ꯂꯣꯏꯅꯅ ꯇꯨꯔꯦꯜꯁꯤꯡ ꯑꯁꯤ ꯐꯒꯠꯅꯕ ꯍꯣꯠꯅꯕꯅꯤ꯫ ꯃꯁꯤ ꯃꯤꯌꯥꯝꯒꯤ ꯁꯄꯣꯔꯠ ꯆꯪꯉꯤ꯫ ꯉꯁꯤ ꯍꯣꯡꯂꯛꯂꯤꯕ ꯀ꯭ꯂꯥꯏꯃꯦꯠ ꯆꯦꯟꯖ, ꯑꯦꯟꯚꯥꯏꯔꯟꯃꯦꯟ ꯑꯃꯗꯤ ꯏꯀꯣꯁꯤꯁꯇꯦꯝ ꯑꯁꯤ ꯑꯩꯈꯣꯏ ꯈꯪꯃꯤꯟꯅꯔꯒ ꯑꯩꯈꯣꯏꯒꯤ ꯃꯥꯂꯦꯝꯗ ꯃꯍꯧꯁꯥꯗꯒꯤ ꯂꯩꯔꯝꯂꯕ ꯇꯨꯔꯦꯜ, ꯄꯥꯠ, ꯋꯦꯠꯂꯦꯟꯁꯤꯡ ꯑꯁꯤ ꯀꯪꯂꯒ ꯑꯩꯈꯣꯏ ꯀꯜꯂꯒ ꯑꯩꯈꯣꯏ ꯃꯤꯌꯥꯝ ꯄꯨꯟꯅ ꯂꯩꯃꯤꯟꯅꯕ ꯃꯊꯧ ꯇꯥꯏ ꯈꯟꯗꯨꯅ ꯊꯧꯔꯝ ꯑꯁꯤ ꯄꯥꯡꯊꯣꯛꯄꯅꯤ ꯍꯥꯏꯈꯤ꯫ ꯄ꯭ꯔꯤꯊꯤꯕꯤꯗ ꯃꯁꯥꯅ ꯅꯦꯆꯔꯦꯜꯂꯤ ꯂꯩꯖꯔꯝꯕ, ꯑꯩꯈꯣꯏ ꯄ꯭ꯔꯀꯤꯇꯤꯅ ꯄꯤꯔꯝꯕ ꯑꯗꯨꯒꯨꯝꯕ ꯈꯨꯠꯁꯦꯝꯒꯤ ꯑꯣꯏꯕ ꯇꯨꯔꯦꯟ ꯑꯃꯗꯤ ꯏꯁꯤꯡ, ꯄꯥꯠ ꯂꯩꯔꯤꯕ, ꯑꯗꯒꯤ ꯋꯦꯠꯂꯦꯟ ꯂꯩꯔꯤꯕ, ꯖꯪꯒꯜ ꯂꯩꯔꯤꯕ ꯃꯌꯥꯝꯁꯤꯡ ꯑꯩꯈꯣꯏꯅ ꯉꯥꯛꯑꯒ ꯄ꯭ꯔꯣꯇꯦꯛꯁꯟ ꯄꯤꯃꯤꯟꯅꯔꯒ ꯊꯝꯃꯤꯟꯅꯔꯒ ꯑꯩꯈꯣꯏꯒꯤ ꯅꯨꯡꯉꯥꯏꯅ ꯂꯩꯃꯤꯟꯅꯅꯕꯒꯤ ꯄꯣꯠ ꯑꯃ ꯑꯩꯈꯣꯏ ꯆꯪꯁꯤꯟꯕ ꯃꯊꯧ ꯇꯥꯏ꯫ ꯃꯁꯤꯗ ꯑꯩꯈꯣꯏ ꯃꯔꯨꯑꯣꯏꯅ ꯂꯩꯔꯤꯕ ꯑꯔꯕꯥꯟ ꯑꯦꯔꯤꯌꯥꯗ ꯂꯩꯔꯤꯕ ꯄ꯭ꯔꯖꯥꯁꯤꯡꯁꯤꯅ ꯍꯥꯏꯔꯤꯕ ꯑꯩꯒꯤ ꯑꯩꯒꯤ ꯌꯨꯝꯒꯤ ꯑꯃꯣꯠꯄꯁꯤꯡꯁꯤ ꯄꯨꯊꯣꯛꯑꯒ ꯇꯨꯔꯦꯟ ꯂꯪꯊꯕꯒꯤ ꯍꯦꯕꯤꯠꯁꯦ ꯃꯁꯤ ꯇꯣꯛꯊꯣꯛꯑꯒ ꯑꯩꯈꯣꯏ ꯇꯨꯔꯦꯟꯁꯤ ꯃꯁꯥꯒꯤ ꯇꯨꯔꯦꯟ ꯑꯣꯏꯅ ꯆꯦꯜꯍꯟꯕ, ꯇꯨꯔꯦꯟ ꯀꯣꯔꯁꯇ ꯀꯥꯏꯍꯟꯕꯤꯗꯕ, ꯂꯥꯛꯏꯕ ꯏꯁꯤꯡ ꯈꯔꯁꯦ ꯑꯩꯈꯣꯏꯅ ꯌꯣꯛꯈꯠꯂꯒ ꯃꯁꯤꯕꯨ ꯁꯤꯖꯤꯟꯅꯕ ꯉꯝꯕ ꯑꯃꯗꯤ ꯂꯩꯅꯨꯡꯗ ꯏꯁꯤꯡ ꯂꯩꯍꯜꯍꯧꯕꯒꯤ ꯄꯥꯟꯗꯝꯁꯦ ꯃꯁꯤ ꯆꯪꯁꯤꯟꯃꯤꯟꯅꯁꯤ ꯍꯥꯏꯕ ꯋꯥꯈꯜꯂꯣꯟꯗ ꯑꯩꯈꯣꯏꯅ ꯔꯤꯚꯔ ꯔꯤꯖꯨꯚꯤꯅꯦꯁꯟ ꯄ꯭ꯔꯣꯒ꯭ꯔꯥꯝ ꯍꯥꯏꯅ ꯑꯩꯈꯣꯏꯅ ꯂꯩꯔꯤꯕ ꯃꯅꯤꯄꯨꯔꯒꯤ ꯇꯨꯔꯦꯟꯁꯤꯡꯁꯦ ꯀꯟꯅꯕ ꯀꯟꯅ ꯆꯪꯁꯤꯟꯖꯔꯛꯄꯅꯤ꯫ ꯑꯗꯨꯅ ꯃꯅꯤꯄꯨꯔꯒꯤ ꯍꯧꯖꯤꯛ ꯂꯥꯏꯕꯛ ꯐꯕ ꯍꯥꯏꯒꯗ꯭ꯔꯥ, ꯅꯝꯕꯨꯜ ꯇꯨꯔꯦꯟꯁꯦ ꯑꯍꯥꯟꯕꯗ ꯁꯦꯟꯇ꯭ꯔꯦꯜ ꯄꯣꯂꯨꯁꯟ ꯀꯟꯇ꯭ꯔꯣꯜ ꯕꯣꯔꯗꯅ ꯈ꯭ꯋꯥꯏꯗꯒꯤ ꯃꯣꯠꯄ ꯇꯨꯔꯦꯟꯁꯤꯡ ꯃꯅꯨꯡꯗ ꯑꯃ ꯑꯣꯏꯔꯝꯕꯅꯤ꯫ ꯑꯗꯨ ꯃꯁꯤꯒꯤ ꯆꯍꯤ 4-5ꯁꯤꯗ ꯑꯩꯈꯣꯏ ꯃꯌꯥꯝꯒꯤ ꯄ꯭ꯔꯖꯥꯒ ꯍꯣꯠꯅꯃꯤꯟꯅꯕ ꯑꯃꯗꯤ ꯁꯔꯀꯥꯔꯒ ꯍꯣꯠꯅꯖꯃꯟꯁꯤꯅ ꯈꯔ ꯃꯈꯩ ꯐꯔꯀꯥꯟꯗ ꯄ꯭ꯔꯥꯏꯌꯣꯔꯤꯇꯤ 4ꯗ ꯍꯟꯊꯔꯛꯑꯦ ꯍꯧꯖꯤꯛꯁꯦ꯫ ꯃꯁꯤꯒꯤ ꯀꯥꯟꯅꯕꯁꯤ ꯑꯩꯈꯣꯏꯅ ꯂꯧꯃꯤꯟꯅꯔꯒ ꯑꯇꯣꯞꯄ ꯇꯨꯔꯦꯟꯁꯤꯡꯁꯨ ꯑꯩꯈꯣꯏꯅ ꯃꯌꯥꯝ ꯆꯪꯅ ꯀꯟꯃꯤꯟꯅꯁꯤ ꯍꯥꯏꯕꯒꯤ ꯋꯥꯈꯜꯂꯣꯟꯁꯦ ꯑꯩ ꯑꯗꯨꯃꯥꯏꯅ ꯊꯝꯖꯒꯦ꯫ ꯄꯥꯎꯒꯤ ꯃꯔꯛꯇ ꯑꯇꯦꯟꯕ ꯕ꯭ꯔꯦꯛ ꯑꯃꯇ ꯂꯧꯖꯔꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯩꯈꯣꯏ ꯃꯁꯦꯜꯒꯤ ꯃꯔꯛꯇ ꯑꯃꯅ ꯑꯃꯕꯨ ꯏꯀꯥꯏ ꯈꯨꯝꯅꯗꯕ, ꯊꯑꯣꯏ ꯎꯁꯤꯠꯅꯗꯕ ꯀꯌꯥ ꯑꯁꯤꯅ ꯑꯩꯈꯣꯏ ꯌꯦꯜꯍꯧꯃꯤꯁꯤꯡ ꯃꯨꯠꯈꯤꯕ ꯌꯥꯕꯒꯤ ꯐꯤꯕꯝꯗ ꯂꯩꯔꯦ ꯍꯥꯏꯅ MLA S ꯄ꯭ꯔꯦꯝꯆꯟꯗ꯭ꯔꯅ ꯅꯨꯡꯅꯥꯡꯕ ꯐꯣꯡꯗꯣꯛꯈ꯭ꯔꯦ꯫ ꯍꯧꯖꯤꯛ ꯍꯧꯖꯤꯛ ꯐꯥꯎꯕꯒꯤ ꯑꯣꯏꯅꯗꯤ ISTVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫